ꯏꯁꯤꯡꯗ ꯂꯥꯏ ꯂꯣꯏꯅ ꯃꯈꯜ ꯏꯟꯗꯨꯂꯦ ꯁꯅꯥ ꯂꯣꯏ ꯐꯪꯉꯦꯕ ꯉꯥꯛꯇ ꯆꯠꯄ ꯌꯥꯔꯣꯏ ꯃꯈꯥ ꯆꯠꯄꯅ ꯌꯥꯔꯣꯏ रोड बंद तौजरे लंबी से दुकी मतिक ꯌꯥꯔꯣꯏ ꯌꯥꯝꯕ ꯌꯥꯔꯣꯏꯌꯦ ꯑꯇꯣꯞꯄ ꯑꯃꯗ ꯆꯠꯄꯤꯌꯣ जिक्कीनी ꯃꯈꯜ ꯑꯃꯠꯇꯒꯤ ꯒꯥꯔꯤꯁꯤꯅ ꯄꯥꯡꯕ ꯀꯩꯅꯣ ꯀ꯭ꯔꯣꯁ ꯇꯧꯕ ꯌꯥꯔꯣꯏ ꯃꯈꯥꯗ ꯂꯥꯛꯄ ꯃꯈꯥꯗ ꯍꯟꯕꯤꯌꯨ ꯑꯋꯥꯡꯗ ꯂꯥꯛꯄ ꯑꯋꯥꯡꯗ ꯆꯠꯄꯤꯌꯨ ꯅꯥꯀꯟꯗ ꯊꯩꯗꯣꯛꯄ ꯃꯈꯥꯗ ꯂꯦꯞꯄ ꯑꯗꯩ ꯃꯊꯛꯇ ꯀꯥꯟꯕ ꯑꯃꯠꯇ ꯌꯥꯔꯣꯏ ꯑꯁꯤꯐꯧꯇ ꯉꯥꯏꯕꯅꯤ ꯁꯨꯡꯌꯥ ꯌꯥꯔꯣꯏꯗꯕꯅꯤ ꯍꯧꯖꯤꯛ ꯍꯧꯖꯤꯛ ꯕꯦꯡꯀ ꯂꯣꯏ ꯌꯣꯜꯂꯕꯅꯦ ꯍꯧꯖꯤꯛ ꯀꯅꯥꯒꯤ ꯐꯥꯔꯃꯥꯁꯤ ꯑꯗꯒꯤ ꯗꯨꯀꯥꯟ ꯅꯨꯡꯒꯥꯏ ꯃꯆꯦꯠ ꯃꯆꯥꯒꯨꯝꯕ ꯂꯥꯏꯔꯒ ꯂꯣꯏ ꯌꯣꯜꯂꯕꯅꯦ ꯆꯟꯗ ꯆꯠꯄ ꯌꯥꯔꯣꯏ ꯑꯩꯈꯣꯏꯅ ꯇꯤꯡꯉꯤꯕ ꯊꯧꯔꯤ ꯔꯣꯗ ꯀ꯭ꯔꯣꯁ ꯍꯥꯏꯔꯤꯁꯤꯒꯤ ꯃꯊꯛꯇ ꯀꯥꯜꯂ ꯆꯠꯄꯁꯨ ꯌꯥꯔꯣꯏ ꯑꯗꯨꯗ ꯆꯠꯄꯁꯨ ꯌꯥꯔꯣꯏ ꯑꯁꯤꯐꯧꯇ ꯉꯥꯏꯕ ꯄꯣꯠꯇꯨꯅ ꯁꯨꯡꯌꯥ ꯌꯥꯔꯣꯏ